ꯑꯩꯈꯣꯏꯒꯤ ꯔꯨꯠꯁꯤ ꯀꯗꯥꯏꯗꯒꯤ ꯍꯧꯔꯛꯀꯗꯒꯦ ꯍꯥꯏꯕ ꯃꯇꯝꯗ ꯔꯦꯗꯤꯀꯜ ꯅꯠꯇꯕ ꯑꯇꯣꯞꯄ ꯄ꯭ꯂꯥꯟꯒꯤ ꯄꯥꯔꯠꯁꯤꯡꯁꯤꯗꯒꯤ ꯍꯧꯔꯛꯀꯗꯕ ꯃꯥꯒꯤ ꯀꯩꯅꯣꯁꯤꯅ ꯑꯦꯗꯚꯦꯟꯇꯤꯁꯤꯌꯁ ꯔꯨꯠ ꯁꯤꯁꯇꯦꯝꯁꯤꯅ ꯀꯗꯥꯏꯗ ꯐꯪꯒꯦ ꯍꯥꯏꯕ ꯃꯇꯝꯗ ꯃꯥꯅ ꯑꯩꯈꯣꯏꯅ ꯕꯥꯅꯤꯌꯥꯟ ꯇ꯭ꯔꯤꯒꯨꯝꯕꯗ ꯐꯪꯒꯅꯤ ꯕꯥꯅꯤꯌꯥꯟ ꯇ꯭ꯔꯤꯒꯨꯝꯕꯗ ꯃꯔꯥꯁꯤꯡꯁꯤꯅ ꯃꯊꯛꯇꯒꯤ ꯑꯩꯈꯣꯏꯒꯤ ꯁ꯭ꯇꯦꯝꯒꯨꯝꯕꯗꯒꯤ ꯇꯥꯔꯛꯑꯀꯥꯟꯗ ꯃꯥꯒꯤ ꯒ꯭ꯔꯥꯎꯟ ꯐꯥꯎ ꯌꯧꯔꯒ ꯃꯗꯨꯅ ꯍꯧꯖꯤꯛꯀꯤ ꯍꯥꯏꯔꯤꯕ ꯕ꯭ꯔꯥꯟꯁꯇꯨꯕꯨ ꯁꯞꯄꯣꯔꯠ ꯇꯧꯔꯒ ꯊꯝꯕ ꯀꯣ ꯁꯤꯁꯤꯅꯤ ꯑꯗꯒꯤ ꯃꯊꯪꯗ ꯑꯃꯨꯛ ꯌꯦꯡꯉꯣ ꯔꯤꯖꯟꯁ ꯑꯣꯐ ꯗ ꯔꯨꯠꯀꯤ ꯔꯤꯖꯟꯁꯤꯡ ꯔꯨꯠꯀꯤ ꯔꯤꯖꯟꯁꯤꯡꯁꯤ ꯃꯈꯥꯗ ꯄꯤꯔꯦ ꯑꯍꯥꯟꯕꯗ ꯌꯦꯡꯁꯤ ꯔꯨꯠ ꯀꯦꯞ ꯍꯥꯏꯕꯁꯤ ꯀꯣ ꯑꯩꯈꯣꯏꯒꯤ ꯇꯨꯄꯤꯅꯤ ꯑꯗꯨꯅ ꯍꯧꯖꯤꯛꯀꯤ ꯔꯨꯠꯀꯤ ꯃꯇꯣꯟ ꯏꯊꯪ ꯊꯪꯕ ꯃꯔꯥꯒꯤ ꯃꯇꯣꯟ ꯏꯊꯪ ꯊꯪꯕ ꯁꯔꯨꯛꯇꯨꯗꯩꯗꯨꯗ ꯇꯤꯞꯇꯨꯗꯩꯗꯨꯗ ꯃꯥꯒꯤ ꯑꯦꯄꯦꯛꯁꯇꯨꯗꯩꯗꯨꯗ ꯑꯩꯈꯣꯏꯒꯤ ꯀꯣꯚꯔ ꯇꯧꯔꯤꯕ ꯁꯔꯨꯛꯇꯨꯕꯨ ꯀꯩ ꯀꯧꯔꯦ ꯔꯨꯠ ꯀꯦꯞ ꯍꯥꯏꯔꯤꯕ ꯔꯨꯠ ꯀꯦꯞꯁꯤꯅ ꯃ꯭ꯌꯨꯁꯤꯂꯦꯁ ꯁꯦꯀ꯭ꯔꯤꯠ ꯇꯧꯏ ꯃ꯭ꯌꯨꯁꯤꯂꯦꯁꯁꯤꯅ ꯀꯩꯅꯣ ꯍꯥꯏꯕ ꯃꯇꯝꯗ ꯃꯥꯁꯦ ꯊꯥꯎꯒꯨꯝꯕꯅꯤ ꯑꯗꯨꯅ ꯂꯨꯕ꯭ꯔꯤꯀꯦꯠ ꯇꯧꯔꯀꯥꯟꯁꯤꯗꯩꯁꯤꯗ ꯍꯧꯖꯤꯛꯀꯤ ꯍꯥꯏꯔꯤꯕ ꯃꯔꯥꯁꯤꯡꯁꯤꯅ ꯁꯣꯏꯜꯗ ꯏꯔꯥꯏ ꯂꯥꯏꯅ ꯄꯦꯅꯦꯇ꯭ꯔꯦꯠ ꯇꯧꯕ ꯉꯝꯃꯤ ꯐꯥꯎꯖꯤꯜꯂꯒ ꯆꯪꯕ ꯉꯝꯃꯤ ꯀꯣ ꯔꯨꯠꯁꯤꯡꯁꯤꯅ ꯑꯗꯨꯒꯤ ꯃꯊꯪꯗ ꯑꯃꯨꯛ ꯀꯔꯤ ꯂꯩꯔꯦ ꯒ꯭ꯔꯣꯌꯤꯡ ꯄꯣꯏꯟꯠ ꯑꯣꯔ ꯔꯤꯖꯟ ꯑꯣꯐ ꯃꯦꯔꯤꯁꯇꯦꯃꯦꯇꯤꯛ ꯑꯦꯛꯇꯤꯚꯤꯇꯤ ꯁꯤꯒꯤꯁꯤꯗꯤ ꯀꯃꯥꯏꯅ ꯇꯧꯒꯦ ꯍꯥꯏꯕꯗ ꯔꯨꯠ ꯀꯦꯞꯀꯤ ꯈꯤꯇꯪ ꯃꯊꯛ ꯀꯥꯈꯠꯂꯒ ꯂꯩꯔꯦ ꯌꯥꯝꯅ ꯄꯤꯛꯄ ꯑꯦꯔꯤꯌꯥꯅꯤ ꯍꯧꯖꯤꯛꯀꯤ ꯍꯥꯏꯔꯤꯕ ꯒ꯭ꯔꯣꯌꯤꯡ ꯄꯣꯏꯟꯠꯁꯤ ꯑꯗꯨꯒ ꯃꯥꯁꯤ ꯊꯤꯟ ꯋꯥꯜ ꯑꯣꯏ ꯑꯗꯨꯒ ꯃꯥꯒꯤ ꯁꯦꯜ ꯗꯤꯕꯤꯖꯟꯗꯤ ꯑꯗꯨꯛꯀꯤ ꯃꯇꯤꯛ ꯊꯨꯏ ꯃꯣꯏꯁꯤ ꯁꯦꯜ ꯗꯤꯕꯤꯖꯟ ꯑꯌꯥꯝꯕ ꯍꯥꯏꯔꯤꯕ ꯃꯐꯝꯁꯤꯗ ꯂꯣꯏꯅ ꯊꯣꯛꯏ ꯁꯤꯒꯤ ꯔꯤꯖꯟꯁꯤꯗꯩꯁꯤꯗ ꯑꯩꯈꯣꯏꯒꯤ ꯔꯤꯖꯟ ꯑꯣꯐ ꯃꯦꯔꯤꯁꯇꯦꯃꯦꯇꯤꯛ ꯑꯦꯛꯇꯤꯚꯤꯇꯤꯁꯤꯗꯩꯁꯤꯗ ꯀꯣ ꯑꯗꯨꯒ ꯑꯗꯨꯒꯤ ꯍꯦꯛ ꯃꯊꯛꯇ ꯑꯃꯨꯛ ꯀꯔꯤ ꯂꯩꯔꯦ ꯔꯤꯖꯟ ꯑꯣꯐ ꯏꯂꯣꯡꯒꯦꯁꯟ ꯔꯤꯖꯟ ꯑꯣꯐ ꯏꯂꯣꯡꯒꯦꯁꯟꯁꯤꯅ ꯑꯃꯨꯛ ꯃꯦꯔꯤꯁꯇꯦꯃꯦꯇꯤक एक्टिविटीसिगी हेक मथक्ता लैदोइनी अदुगा सेल डिविजन सी रैपिड ओइबा मरमना याम थुबा मरमना हुजिकी हारिबा सेल सी इलोंगेशन तौगनी अदुगा माजी एनलार्जमेंट लाकनी को हाइदी याम थुना ग्रोथ से मागी लेंग से हारिबा मफम सेइस्ता ग्रोथ याम थुना लैरा कांसदा लेंग से याम हेन हेंगलेबा मागी जर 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 सांगलक्तोइबा को सुमाइना हुजिक इलोंगेशन हाइनी मफम सेइस्ता मरा से जर जर सांगलक्पगी मफम म ओइरे अदगी अमुक मथंगदा रीजन ऑफ मैच्यूरेशन इरोय रोइबस्तना रीजन ऑफ मैच्यूरेशन हाइबा रीजन सिददी कमाइन तौगे हाइ मतमदा सेल सि मंगोंदे यारबा सेल सिंगदि लोइना मैच्योर ओइरे दुगा डिफरेंशिएट तौबा सेल डिवीजन को डिफरेंशिएट तौबा सिसु कैदौरे यामना तपना तौबा नत्रगा तौदबा मयाम अमसु यावरे मैच्योर ओइरबनिना अदुगा हुजिकी हारिबा कैनोगी जगह सिदैसिदा मैच्योर ओइरबा जगह सिगी इपिडर्मल सेल सिंगसिदा हाइबदी मथक्ता माबु कुपसिलिबा सेल सिंगसे सिगी सिदैसिदा कोइना थ्रेड लाइक स्ट्रक्चर कोइगी लंग मानबा अकुप अकुपा मरा मयाम अमा थोगलई हारिबा मरा सिंगदुबु कै कौई कोइना रूट हेयर हाइरनी हारिबा रूट हेयर दुबुना मागी मथौजना करिनो हाइ मतमदा सोइल दगी कोइना मरा सिंगना तौदोइसि सोइल दगी वाटर ओइरो अदगी मिनरल ओइरो मयाम अमा एब्जॉर्ब तौदोरिनी अदो हारिबा एब्जॉर्प्शन से मरु ओइना हुजिकी कनाना तौरे रीजन ऑफ मैच्यूरेशन दा यावरिबा कोइगी रूट हेयर सिंगसिना ओइना तौबनी हाइबा को ngasi oina aroiba topic ta lairisina modifications of root singsina magi tawriba mathau haibadi akoigi water mineral absorb tawriba sigi mathakta darkar gi matung ina tongan tongan ba mawong da onthor akanda masi tongan ba function mayam ama tawri haibadi support tawba adagi food storage oina adagi respiration tawba sigumba mayam sidasu root singsina modified tawrakanda haidi magi masak mawong se hongakanda tongan tongan ba mathau mayam ma pangthoi hariba mathau singsigi manungda